ꯀ꯭ꯂꯥꯏꯃꯦꯠ ꯆꯦꯟꯖꯀ ꯌꯥꯝ ꯃꯔꯤ ꯂꯩꯅꯩ ꯍꯟꯗꯛꯀꯤ ꯏꯁꯤꯡ ꯏꯆꯥꯎ, ꯑꯗꯒꯤ ꯀꯥꯏꯊꯔꯛꯏꯕ ꯑꯦꯟꯚꯥꯏꯔꯟꯃꯦꯟꯠꯀꯤ ꯁꯤꯒꯤ ꯀꯩꯅꯣꯁꯦ, ꯀ꯭ꯂꯥꯏꯃꯦꯠ ꯆꯦꯟꯖ ꯑꯦꯛꯁꯟ, ꯑꯩꯈꯣꯏꯒꯤ ꯁꯤꯒ ꯌꯥꯝ ꯃꯔꯤ ꯂꯩꯅꯩ ꯍꯥꯏꯇꯥꯔꯦ ꯑꯩꯈꯣꯏꯅ꯫ ꯑꯗꯨꯅ ꯑꯩꯈꯣꯏ ꯁ꯭ꯇꯦꯠ ꯒꯚꯔꯟꯃꯦꯟꯠꯅ 2013ꯗ State Action Plan on Climate Change ꯑꯩꯈꯣꯏ ꯑꯣꯜꯔꯦꯗꯤ ꯊꯣꯛꯂꯒ ꯂꯩꯈ꯭ꯔꯦ꯫ ꯃꯁꯤꯗ ꯑꯩꯈꯣꯏꯅ ꯇꯧꯒꯗꯕ ꯇꯧꯔꯣꯏꯗꯕ ꯊꯕꯛ ꯊꯧꯔꯝꯁꯦ ꯃꯌꯥꯝ ꯏꯔꯒ ꯂꯩꯈ꯭ꯔꯕꯅꯦ꯫ ꯃꯗꯨꯒꯤ ꯄꯣꯠꯇꯨ ꯑꯩꯈꯣꯏꯅ ꯄꯣꯂꯤꯁꯤ ꯑꯣꯟꯅꯅꯕꯒꯤ ꯍꯟꯗꯛꯀꯤ 2020ꯗꯒꯤ ꯑꯩꯈꯣꯏ ꯌꯥꯝ ꯀꯟꯅ ꯍꯣꯠꯅꯖꯔꯤ ꯍꯧꯖꯤꯛꯁꯦ꯫ ꯑꯗꯣ ꯄꯣꯂꯤꯁꯤ ꯑꯃ ꯗꯦꯕꯂꯞ ꯇꯧꯔꯀꯥꯟꯗ ꯑꯩꯈꯣꯏꯒꯤ ꯑꯦꯟꯚꯥꯏꯔꯟꯃꯦꯟꯠ ꯀ꯭ꯂꯥꯏꯃꯦꯠ ꯑꯦꯛꯁꯟꯒꯤ ꯑꯣꯏꯕ ꯑꯗꯨꯒꯨꯝꯕ ꯄꯣꯂꯤꯁꯤ ꯑꯃ ꯑꯩꯈꯣꯏ ꯗ꯭ꯔꯥꯐ ꯇꯧꯖꯔꯦ ꯍꯥꯏꯇꯥꯔꯦ꯫ ꯑꯩꯈꯣꯏ ꯃꯁꯤ ꯑꯊꯨꯕ ꯃꯇꯝꯗ ꯑꯩꯈꯣꯏ ꯁꯣꯂꯨꯁꯟ ꯄꯨꯊꯣꯛꯑꯅꯤ꯫ ꯂꯣꯏꯅꯅ ꯑꯩꯈꯣꯏꯅ ꯍꯥꯟꯅ ꯂꯩꯈꯤꯕ State Action Plan on Climate Changeꯁꯦ ꯃꯁꯤ ꯑꯞꯗꯦꯠ ꯇꯧꯔꯀꯥꯟꯗ, ꯔꯤꯚꯤꯖꯟ ꯈꯤꯇꯪ ꯇꯧꯔꯀꯥꯟꯗ ꯑꯩꯈꯣꯏꯅ ꯚꯔꯖꯟ 2ꯁꯦ ꯑꯩꯈꯣꯏ ꯍꯟꯗꯛꯀꯤ ꯊꯥ ꯑꯃꯅꯤꯁꯦ ꯁꯣꯂꯨꯁꯟ ꯄꯨꯊꯣꯛꯑꯅꯤ꯫ ꯍꯥꯏꯔꯤꯕꯁꯤꯗ ꯑꯩꯈꯣꯏꯅ ꯂꯩꯔꯤꯕ ꯑꯩꯈꯣꯏꯒꯤ ꯑꯦꯛꯁꯇ꯭ꯔꯤꯝ ꯋꯦꯗꯔ ꯏꯚꯦꯟꯠꯀꯤ ꯑꯣꯏꯕ ꯏꯝꯄꯦꯛꯁꯤꯡꯁꯦ ꯃꯁꯤ ꯌꯥꯝ ꯐꯖꯅ ꯑꯩꯈꯣꯏꯅ ꯍꯥꯏꯂꯥꯏꯠ ꯇꯧꯔꯦ꯫ ꯍꯧꯈꯤꯕ ꯆꯍꯤ 10ꯁꯤꯗ ꯊꯦꯡꯅꯔꯤꯕ ꯑꯩꯈꯣꯏꯒꯤ ꯑꯦꯛꯁꯇ꯭ꯔꯤꯝ ꯋꯦꯗꯔ ꯏꯚꯦꯟꯠꯁꯤꯡꯁꯤꯅ ꯄꯤꯔꯤꯕ ꯁꯥꯐꯨ ꯑꯩꯈꯣꯏ ꯃꯅꯤꯄꯨꯔꯒꯤ ꯂꯣꯀꯦꯜ ꯀꯣꯟꯇꯦꯛꯁꯇ ꯁꯦ ꯂꯥꯛꯏꯕ ꯈꯪꯍꯧꯗꯕ ꯏꯁꯤꯡ ꯏꯆꯥꯎ, ꯈꯪꯍꯧꯗꯅ ꯏꯀꯪ ꯊꯣꯛꯄꯒꯤ ꯑꯋꯥꯕ, ꯍꯥꯏꯔꯤꯕ ꯃꯌꯥꯝꯁꯤꯡ, ꯑꯗꯒꯤ ꯈꯪꯍꯧꯗꯅ ꯅꯨꯡꯁꯥ ꯈꯪꯁꯥ ꯁꯥꯕ ꯍꯦꯟꯒꯠꯂꯛꯄ, ꯅꯣꯡꯃ ꯅꯤꯅꯤꯁꯤꯗ ꯈꯪꯍꯦꯟ ꯈꯪꯍꯦꯟꯒꯠꯂꯛꯄ ꯍꯤꯠ ꯋꯦꯚꯀꯤ ꯑꯣꯏꯕ ꯀꯜꯆꯔ ꯅꯦꯆꯔꯗ ꯑꯩꯈꯣꯏꯗ ꯐꯪꯖꯤꯜꯂꯛꯄ, ꯁꯤꯒꯨꯝꯕ ꯑꯅꯧꯕ ꯃꯈꯜ ꯃꯈꯜꯒꯤ ꯑꯣꯏꯕ ꯑꯦꯛꯁꯇ꯭ꯔꯤꯝ ꯀ꯭ꯂꯥꯏꯃꯦꯠ ꯋꯦꯗꯔ ꯏꯚꯦꯟꯠꯁꯦ ꯃꯁꯤꯗ ꯑꯩꯈꯣꯏ ꯌꯥꯝ ꯐꯖꯅ ꯋꯥꯔꯛ ꯇꯧꯅꯕꯗꯒꯤ ꯂꯥꯏꯟ ꯗꯤꯄꯥꯔꯠꯃꯦꯟꯠꯁꯤꯡ ꯄꯨꯟꯁꯤꯜꯂꯀꯥꯟꯗ ꯁ꯭ꯇꯦꯛꯍꯣꯜꯗꯔ ꯄꯨꯟꯅ ꯋꯥꯔꯛ ꯇꯧꯃꯤꯟꯅꯅꯕ, ꯄ꯭ꯔꯖꯥꯁꯤꯡꯅ ꯃꯗꯨꯕꯨ ꯒ꯭ꯌꯥꯟ ꯇꯥꯃꯤꯟꯅꯅꯕ ꯑꯃꯗꯤ ꯑꯩꯈꯣꯏꯒꯤ ꯌꯥꯝꯅ ꯏꯟꯐꯣꯔꯝ ꯁꯤꯇꯤꯖꯟ ꯑꯃ ꯑꯣꯏꯕ ꯌꯥꯕ ꯑꯗꯨꯒꯨꯝꯕ ꯗꯣꯀꯨꯃꯦꯟ ꯑꯃ ꯑꯩꯈꯣꯏ ꯄꯨꯊꯣꯛꯅꯕ ꯍꯣꯠꯅꯖꯔꯦ꯫